Good morning mayam. mayam. mayam ꯍꯧꯒꯠꯅꯔꯕꯣ? ꯈꯅꯥꯎꯁꯦ ꯌꯥꯝ ꯅꯨꯡꯉꯥꯏꯇꯦ ꯃꯌꯥꯝ. ꯅꯣꯡ ꯆꯨꯗꯣꯏꯔꯥ ꯈꯪꯗꯦ ꯃꯌꯥꯝ. ꯑꯩꯈꯣꯏꯒꯤ ꯍꯤꯡꯒꯣꯜ ꯃꯇꯦꯛ ꯑꯃ ꯎꯠꯆꯔꯛꯀꯦ. ꯍꯛꯆꯥꯡꯁꯦ ꯈꯤꯇꯪꯗꯤ ꯐꯔꯦ ꯍꯥꯏꯁꯨ ꯈꯔ ꯋꯥꯠꯂꯤ ꯃꯌꯥꯝ. ꯕꯦꯂꯟꯗ꯭ꯔꯤ ꯁꯤꯅ ꯍꯩꯅꯥꯗꯨꯅꯤ ꯃꯌꯥꯝ. ꯕꯦꯂꯟꯗ꯭ꯔꯤ ꯈꯔ ꯑꯗꯨꯝ ꯊꯥꯏ ꯃꯌꯥꯝ. ꯃꯄꯥꯟ ꯁꯥꯕ ꯄꯥꯟꯕ ꯑꯗꯨꯝ ꯍꯧꯔꯛꯑꯕꯅꯤ. ꯄꯥꯂꯨ ꯀꯥꯕꯤ ꯊꯕꯤ ꯊꯥꯏ ꯍꯥꯏꯁꯨ ꯇꯤꯟ ꯈꯔ ꯆꯥꯔꯦ. ꯇꯤꯟ ꯇꯣꯡꯉꯝꯃ ꯃꯥꯜꯂꯦ. ꯄꯥꯟ ꯈꯔ ꯊꯥꯏ ꯃꯌꯥꯝ. ꯌꯥꯝꯗꯤ ꯌꯥꯝꯗꯦ. ꯍꯩꯅꯥ ꯂꯩꯔꯦ. ꯁꯦꯕꯣꯠ ꯍꯟꯗꯛꯇꯤ ꯆꯪꯗꯕ ꯀꯨꯏꯔꯕꯅꯤ ꯏꯪꯈꯣꯜꯁꯦ. ꯍꯟꯗꯛ ꯈꯔꯅꯤ ꯍꯛꯆꯥꯡ ꯅꯨꯡꯉꯥꯏꯇꯕꯗꯨꯗ. ꯁꯦꯕꯣꯠ ꯁꯧꯒ꯭ꯔꯤ ꯆꯥꯅꯕꯒꯤ ꯈꯖꯤꯛ ꯈꯔ ꯑꯗꯨꯝ ꯊꯥꯕꯅꯤ ꯃꯌꯥꯝ. ꯌꯥꯝꯅꯗꯤ ꯅꯠꯇꯦ. ꯁꯤ ꯃꯣꯔꯣꯛꯁꯦ ꯐꯖꯅ ꯄꯥꯟꯈ꯭ꯔꯕꯅꯤ. ꯄꯣꯡ ꯍꯋꯥꯏ ꯊꯥꯔꯝꯕꯁꯦ ꯑꯣꯏꯗ꯭ꯔꯕ ꯃꯥꯜꯂꯦ. ꯆꯥꯎꯈꯠꯇꯦ. ꯁꯤꯃꯗꯤ ꯈꯔ ꯐꯖꯕ ꯃꯥꯜꯂꯦ. ꯈꯖꯤꯛ ꯈꯔ ꯑꯗꯨꯝ ꯊꯥꯕꯅꯤ ꯃꯌꯥꯝ. ꯌꯥꯝꯅꯗꯤ ꯊꯥꯗꯦ. ꯁꯤꯃꯗꯤ ꯈꯔ ꯐꯖꯔꯦ. ꯁ꯭ꯋꯥꯏꯗ ꯍꯩ ꯔꯥ ꯈꯔ ꯊꯥꯖꯤꯜꯂꯦ. ꯅꯍꯥꯟꯋꯥꯏꯒꯤ ꯑꯩꯅ ꯊꯥꯈꯤꯕ ꯈꯥꯃꯦꯟꯗꯨꯅꯤ. ꯃꯄꯥꯟ ꯁꯥꯕ ꯍꯧꯔꯝꯃꯦ ꯃꯌꯥꯝ. ꯃꯄꯥꯟ ꯁꯥꯕ ꯍꯧꯔꯝꯃꯦ. ꯁꯦꯕꯣꯠ ꯂꯩꯔꯦ. ꯃꯪꯒ꯭ꯔꯥ ꯈꯔ ꯂꯩꯔꯦ ꯁꯤꯗꯁꯨ. ꯃꯄꯥꯟ ꯁꯥꯔꯦ. ꯆꯤꯅꯥ ꯁꯤꯅ ꯃꯌꯥꯝ ꯆꯨꯀꯨꯖꯥꯛ ꯐꯅꯌꯥꯝ ꯊꯥꯕꯅꯤ. ꯂꯣꯏꯅ ꯈꯨꯟꯈ꯭ꯔ ꯃꯥꯜꯂꯦ. ꯎꯁꯦꯟꯗ꯭ꯔꯥꯡ ꯈꯨꯅꯨꯅ. ꯁꯦꯕꯣꯠ ꯂꯩꯔꯦ. ꯃꯪꯒ꯭ꯔꯥꯗꯨꯅꯤ ꯃꯌꯥꯝ. ꯅꯍꯥꯟꯋꯥꯏ ꯑꯩꯅ ꯎꯠꯆꯈꯤꯕ ꯃꯪꯒ꯭ꯔꯥꯗꯣ ꯈꯔ ꯈ꯭ꯋꯥꯡꯌꯥꯡ ꯋꯥꯡꯈꯠꯂꯝꯃꯦ. ꯈꯅꯥꯎꯁꯤꯁꯨ ꯌꯥꯝ ꯅꯨꯡꯉꯥꯏꯇꯦ ꯃꯌꯥꯝ. ꯍꯛꯆꯥꯡꯁꯦ ꯍꯤꯞꯆꯜꯂ ꯂꯩꯕ ꯅꯨꯡꯉꯥꯏꯇꯦ. ꯃꯪꯒ꯭ꯔꯥꯁꯤꯡꯗꯨꯅꯤ ꯅꯍꯥꯟꯋꯥꯏ ꯊꯥꯈꯤꯕ. ꯈ꯭ꯋꯥꯡꯌꯥꯡ ꯋꯥꯡꯈꯠꯂꯝꯃꯦ. ꯃꯔꯛꯇ ꯃꯣꯔꯣꯛ ꯌꯥꯎꯋꯦ. ꯃꯄꯥꯟ ꯁꯥꯔꯝꯃꯦ. ꯁꯤꯁꯨ ꯃꯣꯔꯣꯛꯁꯤꯁꯨ ꯃꯄꯥꯟ ꯁꯥꯔꯝꯃꯦ. ꯇ꯭ꯔꯣꯕꯣꯠ ꯑꯃ ꯁꯤꯗꯁꯨ ꯆꯩ ꯌꯨꯡꯁꯟꯕꯤꯔꯝꯃꯦ. ꯇ꯭ꯔꯣꯕꯣꯠ ꯑꯃ ꯆꯔꯥ ꯍꯧꯔꯦ ꯁꯤꯗꯁꯨ.
ꯃꯌꯥꯝꯁꯤꯗ ꯁꯤꯁꯦ ꯃꯥꯏꯔꯦꯟ ꯑꯣꯏ ꯃꯥꯜꯂꯦ ꯃꯌꯥꯝ ꯑꯗꯣ ꯃꯌꯥꯝ ꯚꯤꯗꯤꯑꯣꯁꯦ ꯁ꯭ꯋꯥꯏꯗ ꯂꯣꯏꯁꯤꯜꯂꯒꯦ ꯃꯊꯪꯗ ꯑꯇꯣꯞꯄ ꯅꯥꯀꯟ ꯁꯥꯏꯠꯀꯤ ꯈꯔ ꯎꯠꯇꯕ ꯂꯩꯔꯤ ꯎꯠꯆꯔꯒꯦ ꯍꯛꯆꯥꯡ ꯅꯨꯡꯉꯥꯏꯇꯦ ꯆꯪꯉꯒꯦ ꯃꯌꯥꯝ ꯊꯩꯕꯣꯡꯁꯦ ꯊꯩꯕꯣꯡꯁꯤꯁꯨ ꯈꯔ ꯆꯥꯎꯈꯠꯂꯝꯃꯦ